ꯅꯈꯣꯏ ꯑꯔꯥꯟꯕ ꯋꯥꯈꯜ ꯈꯟꯕꯗꯒꯤ, ꯐꯠꯇꯕ ꯋꯥꯈꯜ ꯈꯟꯕꯗꯒꯤ ꯅꯈꯣꯏ ꯉꯥꯛꯅ ꯂꯩꯌꯨ꯫ ꯐꯠꯇꯕ ꯋꯥꯈꯜ ꯈꯟꯕꯗꯒꯤ ꯅꯈꯣꯏ ꯍꯤꯡꯉꯨ꯫ ꯐꯠꯇꯕ ꯋꯥꯈꯜ ꯈꯨꯗꯤꯡꯃꯛꯇꯒꯤ ꯅꯈꯣꯏ ꯉꯥꯛꯅ ꯂꯩꯌꯨ꯫ ꯇꯁꯦꯡꯅꯃꯛ ꯋꯥꯈꯜ ꯈꯔ ꯑꯃꯗꯤ ꯐꯠꯇꯅ ꯈꯟꯕꯒꯤ ꯃꯔꯝꯗꯒꯤ, ꯂꯥꯟꯅ ꯈꯟꯕꯒꯤ ꯃꯔꯝꯗꯒꯤ ꯒꯨꯅꯥꯍꯒꯥꯔ ꯑꯣꯏꯕꯁꯨ ꯌꯥꯎꯏ, ꯒꯨꯅꯥꯍ ꯑꯣꯏꯕꯁꯨ ꯌꯥꯎꯏ꯫ ولا تجسسوا, ꯅꯈꯣꯏ ꯃꯁꯦꯟ ꯑꯃꯅ ꯑꯃꯒꯤ CID ꯑꯣꯏꯒꯅꯨ, ꯖꯥꯁꯨꯁ ꯑꯣꯏꯒꯅꯨ꯫ ولا يغتب بعضكم بعضا, ꯅꯈꯣꯏ ꯃꯁꯦꯟ ꯑꯃꯅ ꯑꯃꯒꯤ ꯒꯤꯕꯠ ꯇꯧꯅꯒꯅꯨ꯫ أيحب أحدكم أن يأكل لحم أخيه, ꯅꯈꯣꯏ ꯄꯥꯝꯕ꯭ꯔꯥ, ꯅꯈꯣꯏꯒꯤ ꯃꯅꯨꯡꯗꯒꯤ ꯀꯅꯥꯒꯨꯝꯕ ꯑꯃꯅ ꯅꯈꯣꯏꯒꯤ ꯚꯥꯏꯒꯤ, ꯅꯆꯤꯟ ꯅꯅꯥꯎꯒꯤ ꯑꯁꯤꯕ ꯁꯥꯒꯤ ꯁꯥꯗꯨꯝ ꯑꯗꯨ ꯁꯦꯠꯂ ꯁꯦꯠꯂꯒ ꯆꯥꯕꯁꯤ ꯅꯈꯣꯏ ꯄꯥꯝꯕ꯭ꯔꯥꯕ? فكرهتموه, ꯃꯗꯨ ꯅꯈꯣꯏꯅ ꯀꯩꯁꯨ ꯄꯥꯝꯃꯣꯏ, ꯅꯈꯣꯏ ꯄꯥꯝꯗꯦ, ꯇꯨꯀꯠꯆꯒꯅꯤ, ꯍꯪꯒꯣꯏꯒꯅꯤ, ꯉꯝꯃꯣꯏ꯫ ꯃꯔꯝ ꯑꯗꯨꯅ واتقوا الله, ꯑꯜꯂꯥꯍꯕꯨ ꯀꯤꯌꯨ꯫ إن الله تواب رحيم, ꯑꯜꯂꯥꯍ ꯇꯧꯕꯥ ꯀꯕꯨꯜ ꯇꯧꯕꯤꯕ ꯉꯝꯕ ꯃꯤꯅꯨꯡꯁꯤ ꯆꯥꯎꯕ ꯃꯄꯨꯅꯤ꯫ ꯑꯜꯂꯥꯍꯕꯨ ꯀꯤꯌꯨ ꯍꯥꯏꯕꯗꯤ ꯒꯨꯅꯥꯍ ꯇꯧꯒꯅꯨ, ꯒꯤꯕꯠ ꯇꯧꯒꯅꯨ ꯍꯥꯏꯔꯤꯕꯅꯦꯕ ꯑꯜꯂꯥꯍꯕꯨ ꯀꯤꯌꯨ ꯍꯥꯏꯔꯤꯁꯤ꯫